ꯖꯦꯀꯣꯕꯅ ꯌꯥꯎꯖꯔꯛꯄ ꯏꯁꯤꯡ ꯕꯣꯇꯜ ꯑꯗꯨ ꯃꯍꯥꯛ ꯊꯛꯇꯕ ꯃꯈꯩ ꯃꯄꯥꯕꯨꯡꯗ ꯇꯞꯅ ꯇꯞꯅ ꯄꯤꯊꯛꯂꯝꯃꯤ꯫ ꯔꯣꯖꯔꯅ, "ꯌꯥꯎꯗꯧꯕ ꯈꯔ ꯋꯥꯠꯂꯤ꯫ ꯚꯥꯏ, ꯅꯪ ꯋꯥꯔꯅꯤ꯫ ꯄꯥꯕꯨꯡꯁꯦ, ꯑꯩ ꯑꯃꯨꯛ ꯊꯥꯡꯂꯛꯀꯦ꯫" ꯖꯦꯀꯣꯕꯅ, "ꯌꯥꯏꯌꯦ ꯚꯥꯏ꯫" ꯑꯦꯂꯦꯛꯁꯅ, "ꯌꯥꯎꯗꯧꯕ ꯉꯥꯏꯍꯥꯛꯄꯨꯗꯤ ꯋꯥꯠꯂꯤ꯫ ꯂꯥꯏꯟ ꯂꯧꯔꯣꯔꯥ?" ꯖꯦꯀꯣꯕꯅ, "ꯉꯥꯏꯍꯥꯛꯇꯪ ꯂꯩꯔꯒ ꯍꯥꯏꯁꯦ꯫ ꯁꯨꯝ ꯀꯨꯏꯅ ꯄꯥꯏꯗꯨꯅ ꯂꯩꯔꯕꯗꯤ ꯈꯨꯟꯖꯥꯁꯤꯡꯅ ꯎꯈ꯭ꯔꯒ ꯐꯔꯛ ꯇꯥꯔꯛꯀꯅꯤ꯫ ꯑꯩꯈꯣꯏꯅ ꯍꯥꯟꯅ ꯉꯥꯏꯔꯒ ꯂꯩꯔꯨꯕꯅ ꯐꯒꯅꯤ꯫" ꯑꯦꯂꯦꯛꯁꯅ, "ꯍꯣꯏ ꯚꯥꯏ, ꯑꯗꯨꯃꯥꯏꯅ ꯇꯧꯔꯁꯤ꯫" ꯉꯥꯏꯍꯥꯛ ꯄꯣꯊꯥꯔꯒ ꯃꯐꯝꯗꯨꯗꯒꯤ ꯊꯣꯔꯛꯏ꯫ ꯔꯣꯖꯔꯅ ꯑꯃꯨꯛ ꯔꯥꯖꯄꯨ ꯄꯝꯂꯝꯃꯤ꯫ ꯑꯗꯨꯕꯨ ꯎꯃꯪ ꯋꯥꯃꯪ ꯑꯣꯏꯕꯒ ꯆꯤꯡꯒꯤ ꯂꯝ ꯑꯣꯏꯕꯒ ꯃꯈꯣꯏ ꯑꯃꯅ ꯑꯃꯅ ꯉꯥꯏꯍꯥꯛ ꯉꯥꯏꯍꯥꯛ ꯔꯥꯖꯄꯨ ꯊꯥꯡꯗꯨꯅ ꯄꯣꯔꯛꯏ꯫ ꯃꯇꯝꯗꯤ ꯈꯪꯍꯧꯗꯦ, ꯁꯟꯙ꯭ꯌꯥ ꯃꯇꯝ ꯑꯣꯏꯔꯛꯏ꯫ ꯍꯦꯂꯤꯄꯣꯔꯠ ꯌꯧꯅꯕ ꯍꯣꯠꯅꯕꯗ ꯄꯨꯡꯁꯨ ꯖꯔ ꯖꯔ ꯇꯥꯁꯤꯟꯈꯤ꯫ ꯅꯨꯃꯤꯠꯁꯨ ꯑꯁꯨꯝ ꯑꯁꯨꯝ ꯂꯩꯊꯈꯤ꯫ ꯌꯧꯗꯧꯕ ꯈꯖꯤꯛꯇꯪ ꯉꯥꯏꯔꯕꯅꯤꯅ ꯑꯦꯂꯦꯛꯁꯅ ꯄꯥꯎ ꯄꯤꯈꯤꯔꯝꯃꯤ꯫ ꯄꯥꯎ ꯍꯥꯏꯈꯤꯕꯒ ꯏꯀꯨꯏ ꯀꯨꯏꯗꯅ ꯍꯦꯂꯤꯀꯣꯞꯇꯔ ꯑꯗꯨ ꯄꯥꯏꯔꯛꯄꯒꯤ ꯃꯈꯣꯜ ꯇꯥꯔꯝꯃꯤ꯫ ꯃꯈꯣꯏꯁꯨ ꯄ꯭ꯔꯞ ꯄ꯭ꯔꯞ ꯃꯈꯣꯜꯗꯨ ꯇꯥꯕꯒ ꯂꯥꯛꯄ ꯍꯧꯔꯛꯏ꯫ ꯀꯨꯏꯅ ꯄꯟꯊꯗꯨꯅ ꯂꯩꯕꯗ ꯈꯨꯗꯣꯡ ꯆꯥꯔꯣꯏꯗꯕꯅ ꯍꯦꯂꯤꯀꯣꯞꯇꯔ ꯑꯗꯨ ꯂꯦꯟꯗꯤꯡ ꯇꯧꯗ꯭ꯔꯤꯉꯩꯗ ꯌꯧꯁꯤꯟꯍꯧꯅꯕ ꯃꯈꯣꯏ ꯂꯣꯏꯅ ꯆꯦꯟꯕꯣꯏ ꯀꯩꯕꯣꯏ ꯂꯥꯛꯏ꯫ ꯀꯔꯣꯝꯗꯩꯅꯣ ꯈꯪꯍꯧꯗꯅ ꯅꯣꯡꯃꯩ ꯃꯈꯣꯜ ꯑꯃꯨꯛ ꯇꯥꯔꯛꯏ꯫ ꯍꯦꯂꯤꯀꯣꯞꯇꯔ ꯑꯗꯨ ꯂꯦꯟꯗꯤꯡ ꯍꯦꯛ ꯇꯧꯕꯒ ꯃꯈꯣꯏꯁꯨ ꯂꯩꯖꯕꯤ ꯊꯥꯗꯨꯅ ꯆꯦꯜꯂꯛꯏ꯫ ꯋꯥꯡꯂꯕ ꯆꯤꯡ ꯑꯗꯨꯗꯒꯤ ꯀꯔꯣꯝ ꯅꯥꯀꯟꯗꯩꯅꯣ ꯈꯪꯗꯉꯩ ꯅꯣꯡꯃꯩ ꯀꯥꯞꯄꯛꯏ꯫ ꯔꯣꯀꯤꯅ ꯔꯥꯖꯄꯨ ꯄꯝꯗꯨꯅ ꯌꯥꯝꯅ ꯊꯨꯅ ꯍꯦꯂꯤꯀꯣꯞꯇꯔ ꯑꯗꯨꯗ ꯇꯣꯡꯈꯤ꯫ ꯃꯈꯣꯏ ꯈꯔꯅ ꯅꯣꯡꯃꯩ ꯀꯥꯞꯂꯛꯄ ꯃꯥꯏꯀꯩ ꯌꯦꯡꯗꯨꯅ ꯑꯃꯨꯛ ꯃꯈꯣꯏꯁꯨ ꯈꯨꯠ ꯍꯜꯂꯝꯃꯤ꯫ ꯃꯤꯠ ꯈꯨꯖꯔꯕꯁꯨ ꯃꯤꯠ ꯌꯥꯝꯅ ꯁꯤꯡꯕ, ꯌꯥꯝꯅ ꯊꯧꯕ ꯂꯤꯅ ꯅꯨꯄꯥ ꯑꯃꯅ ꯁ꯭ꯅꯥꯏꯄꯔ ꯀꯥꯞꯅꯕ ꯑꯦꯝ ꯇꯧꯔꯤꯕꯗꯨ ꯎꯔꯝꯃꯤ꯫ ꯃꯍꯥꯛꯅ ꯀꯥꯞꯇꯧꯔꯤꯕꯗꯨ ꯖꯦꯀꯣꯕꯇꯅꯤ꯫ ꯂꯤ ꯄ꯭ꯔꯞ ꯄ꯭ꯔꯞ ꯆꯦꯟꯁꯤꯟꯗꯨꯅ ꯖꯦꯀꯣꯕꯀꯤ ꯃꯃꯥꯡ ꯊꯠꯂꯤ꯫ ꯀꯥꯞꯄꯛꯂꯤꯕ ꯃꯔꯨ ꯑꯗꯨ ꯂꯤꯒꯤ ꯑꯣꯏ ꯊꯪꯕ ꯈꯨꯕꯣꯝꯗ ꯄꯥꯟꯈꯤ꯫ ꯑꯗꯨꯗꯒꯤ ꯔꯣꯖꯔꯅ ꯅꯨꯄꯥ ꯑꯗꯨ ꯎꯔꯗꯨꯅ ꯃꯈꯥꯗ ꯀꯨꯝꯊꯔꯒ ꯃꯥꯒꯤ ꯁ꯭ꯅꯥꯏꯄꯔ ꯑꯗꯨꯅ ꯀꯥꯞꯄꯒ ꯈꯨꯗꯛꯇ ꯍꯥꯠꯈꯤ꯫ ꯖꯦꯀꯣꯕꯅ ꯀꯟꯅ, "ꯚꯥꯏ!" ꯑꯗꯨ ꯍꯥꯏꯔꯒ ꯖꯦꯀꯣꯕꯅ ꯂꯤꯕꯨ ꯄꯝꯈꯠꯂꯒ ꯍꯦꯂꯤꯀꯣꯞꯇꯔ ꯑꯗꯨꯗ ꯀꯥꯈꯠꯍꯜꯂꯛꯏ꯫ ꯖꯦꯀꯣꯕꯅ ꯀꯟꯅ ꯂꯥꯎꯔꯛꯏ, "ꯚꯥꯏ, ꯂꯥꯛꯑꯣ!" ꯃꯈꯨꯠꯇꯨ ꯃꯔꯨꯞꯁꯤꯡꯗꯨꯗ ꯈꯠꯂꯝꯃꯤ꯫ ꯇꯁꯦꯡꯕꯗꯤ ꯃꯔꯤꯡꯖꯦꯜ ꯈꯥꯕ ꯉꯥꯛꯇꯅꯤ꯫ ꯌꯦꯛꯅꯕꯒ ꯂꯥꯟꯊꯦꯡꯅꯕꯗ ꯃꯥꯏ ꯑꯣꯟꯗꯨꯅ ꯆꯦꯟꯈꯤꯗꯕ ꯃꯤꯑꯣꯏ ꯉꯥꯛꯇꯅꯤ꯫ ꯑꯗꯨꯕꯨ ꯇꯟꯖꯥꯅ ꯌꯥꯗ꯭ꯔꯗꯨꯅ ꯖꯦꯀꯣꯕꯅ ꯂꯥꯎꯔꯛꯄꯗꯒꯤ ꯃꯈꯣꯏ ꯂꯣꯏꯅ ꯍꯦꯂꯤꯀꯣꯞꯇꯔ ꯑꯗꯨꯗ ꯇꯣꯡꯂꯛꯏ꯫ ꯑꯗꯨꯕꯨ ꯍꯦꯂꯤꯀꯣꯞꯇꯔ ꯑꯗꯨꯗꯒꯤ ꯔꯣꯖꯔ ꯖꯦꯀꯣꯕꯅ ꯅꯥꯀꯟ ꯅꯥꯀꯟ ꯑꯣꯟꯊꯣꯛꯂꯒ ꯁ꯭ꯅꯥꯏꯄꯔ ꯀꯥꯞꯄ ꯍꯧꯔꯛꯏ꯫ ꯑꯇꯩ ꯃꯔꯨꯞꯁꯤꯡ ꯑꯗꯨꯁꯨ AK-47 ꯑꯗꯨꯗꯒꯤ ꯀꯥꯞꯊꯔꯛꯄ ꯍꯧꯔꯛꯏ꯫ ꯄꯥꯏꯂꯣꯠꯅ ꯖꯦꯀꯣꯕꯀꯤ ꯑꯌꯥꯕ ꯉꯥꯏꯗꯨꯅ ꯉꯥꯏꯍꯥꯛ ꯃꯊꯛꯇ ꯄꯥꯏꯈꯠꯂꯒ ꯂꯩꯔꯝꯃꯤ꯫ ꯖꯦꯀꯣꯕꯅ ꯃꯈꯨꯠ ꯈꯠꯄꯗꯒꯤ ꯍꯦꯂꯤꯀꯣꯞꯇꯔ ꯑꯗꯨ ꯄꯥꯏꯗꯨꯅ ꯃꯈꯣꯏ ꯆꯠꯈꯤꯔꯝꯃꯤ꯫ ꯉꯥꯏꯍꯥꯛꯀꯤ ꯃꯇꯨꯡ ꯃꯈꯣꯏ ꯖꯦꯀꯣꯕꯀꯤ ꯕꯪꯒ꯭ꯂꯣꯗ ꯑꯣꯏꯅ ꯗꯥꯏꯔꯦꯛ ꯂꯦꯟꯗꯤꯡ ꯇꯧꯅꯕ ꯄꯥꯏꯂꯣꯠꯇꯨꯗ ꯖꯦꯀꯣꯕꯅ ꯍꯥꯏꯔꯝꯃꯤ꯫ ꯍꯦꯂꯤꯀꯣꯞꯇꯔꯒꯤ ꯃꯈꯣꯜ ꯍꯧꯅ ꯇꯥꯔꯛꯄꯗꯨꯗ ꯑꯗꯨꯋꯥꯏꯗꯨꯗ ꯂꯩꯔꯤꯕ ꯗ꯭ꯌꯨꯇꯤ ꯇꯥꯔꯤꯕ ꯄꯨꯂꯤꯁꯇꯒꯤ ꯁꯦꯀ꯭ꯌꯨꯔꯤꯇꯤꯗꯒꯤ ꯂꯣꯏꯅ ꯌꯦꯡꯂꯛꯏ꯫ ꯃꯦꯝꯆꯥꯁꯨ ꯕꯥꯕꯨꯁꯨ ꯊꯣꯔꯛꯏ꯫ ꯃꯌꯥꯝꯅ ꯁꯨꯡꯊꯥ ꯊꯥꯖꯗꯕ ꯍꯥꯏꯕꯗꯨꯃꯛꯅꯤ꯫ ꯃꯈꯣꯏ ꯇꯔꯨꯛꯅ ꯔꯥꯖ ꯑꯃꯗꯤ ꯑꯁꯣꯛꯄ ꯂꯤꯕꯨ ꯖꯦꯀꯣꯕ ꯔꯣꯖꯔꯅ ꯊꯥꯡꯂꯒ ꯃꯤ ꯃꯔꯤꯅ ꯅꯥꯀꯟ ꯅꯥꯀꯟꯗꯒꯤ ꯑꯅꯤ ꯑꯅꯤ ꯂꯦꯞꯄꯒ ꯂꯥꯛꯃꯤꯟꯅꯩ꯫ ꯁꯦꯠꯂꯤꯕ ꯌꯨꯅꯤꯐꯣꯔꯝ ꯃꯇꯤꯛ ꯆꯥꯔꯕ ꯈꯨꯠꯂꯥꯏ ꯀꯌꯥ ꯀꯌꯥꯁꯨ ꯌꯥꯎꯔꯤ꯫ ꯋꯥꯡ ꯆꯥꯎꯔꯒ ꯕꯣꯗꯤꯁꯨ ꯐꯕ ꯉꯥꯛꯇꯅꯤꯅ ꯌꯦꯡꯕꯗ ꯑꯗꯨꯛꯀꯤ ꯃꯇꯤꯛ ꯐꯖꯔꯝꯃꯤ꯫ ꯃꯤꯌꯥꯝꯅ ꯎꯗ꯭ꯔꯕꯁꯨ ꯎꯔꯤꯕ ꯈꯔꯗꯨꯐꯥꯎ ꯃꯌꯥ ꯀꯥꯑꯒ ꯌꯦꯡꯅꯔꯤ꯫ ꯕꯥꯕꯨꯅ ꯔꯥꯖ ꯎꯕꯗ ꯉꯛꯅ, "ꯑꯩꯈꯣꯏ CM ꯌꯥꯝꯕꯨꯡ ꯂꯥꯛꯑꯦ!" ꯃꯍꯩ ꯃꯍꯩ ꯆꯪꯂꯛꯇꯨꯅ ꯑꯁꯣꯛꯄ ꯑꯅꯤꯗꯨ ꯄꯨꯁꯤꯟꯅꯕ ꯂꯥꯛꯏ꯫ ꯖꯦꯀꯣꯕꯅ, "ꯌꯥꯔꯅꯤ, ꯅꯣꯏ ꯀꯅꯥꯅꯣ? ꯑꯦꯝꯕꯨꯂꯦꯟꯁ ꯀꯧ꯫" ꯄꯨꯂꯤꯁꯅ, "ꯐꯅꯤ ꯁꯥꯔ꯫" ꯄꯨꯂꯤꯁꯇꯨꯅ ꯌꯥꯝꯅ ꯊꯨꯅ ꯑꯦꯝꯕꯨꯂꯦꯟꯁ ꯀꯧꯔꯝꯃꯤ꯫ ꯉꯥꯏꯍꯥꯛꯀꯤ ꯃꯇꯨꯡ ꯑꯦꯝꯕꯨꯂꯦꯟꯁ ꯑꯗꯨ ꯂꯥꯛꯇꯨꯅ ꯂꯤꯗꯨ ꯄꯨꯈꯠꯈꯤ꯫ ꯑꯗꯨꯕꯨ ꯔꯥꯖꯇꯤ ꯄꯨꯈꯠꯂꯝꯗꯦ꯫ ꯃꯅꯨꯡꯗ ꯑꯣꯏꯅ ꯖꯦꯀꯣꯕꯅ ꯄꯨꯁꯤꯜꯂꯦ꯫ ꯂꯤꯒꯤ ꯃꯇꯨꯡ ꯔꯣꯀꯤꯒ ꯏꯔꯤꯛꯀ ꯏꯟꯅꯈ꯭ꯔꯦ꯫ ꯑꯇꯩꯁꯤꯡꯗꯨꯅ ꯖꯦꯀꯣꯕꯀ ꯂꯩꯍꯧꯏ꯫ ꯖꯦꯀꯣꯕꯅ ꯃꯄꯥꯟꯗꯒꯤ ꯊꯣꯛꯂꯛꯂꯒ ꯗ꯭ꯌꯨꯇꯤ ꯇꯥꯔꯤꯕꯁꯤꯡꯗꯨꯗ ꯈꯣꯟ ꯀꯜꯂꯞꯅ ꯍꯥꯏꯔꯛꯏ, "ꯅꯈꯣꯏ ꯂꯣꯏꯅꯃꯛ ꯇꯥꯎ꯫ ꯃꯐꯝꯁꯤꯗ ꯃꯕꯨꯛꯆꯦꯜ ꯁꯦꯡꯗꯕ, ꯄꯥꯎ ꯄꯤꯊꯣꯛ ꯄꯤꯁꯤꯟ ꯇꯧꯕ ꯍꯦꯛ ꯌꯥꯎꯔꯝꯂꯕ, ꯑꯍꯛꯄ ꯆꯩꯔꯥꯛ ꯄꯤꯒꯅꯤ꯫ ꯑꯩꯒꯤ ꯏꯃꯥꯃꯛ ꯑꯣꯏꯔꯕꯁꯨ ꯀꯅꯥ ꯑꯃꯠꯇꯗ ꯄꯥꯎ ꯄꯤꯕ ꯌꯥꯔꯣꯏ꯫" ꯑꯗꯨ ꯍꯥꯏꯔꯝꯂꯒ ꯃꯅꯨꯡꯗ ꯑꯃꯨꯛ ꯆꯪꯂꯛꯏ꯫ ꯒꯣꯝꯇꯤ ꯉꯁꯥꯏꯗꯒꯤ ꯃꯊ꯭ꯋꯥꯏ ꯅꯨꯡꯉꯥꯏꯇ꯭ꯔꯗꯨꯅ ꯂꯩꯔꯝꯕꯗꯣ ꯀꯥꯗꯨꯗꯒꯤ ꯇꯞꯅ ꯊꯣꯔꯛꯏ꯫ ꯔꯥꯖꯅ ꯃꯃꯥ ꯊꯣꯔꯛꯄꯗꯨ ꯎꯕꯒ ꯋꯥꯗꯤ ꯉꯥꯡꯕ ꯉꯝꯗ ꯀꯟꯇꯛꯅ ꯃꯔꯣꯜꯗꯨ ꯂꯧꯐꯝ ꯈꯪꯗꯉꯩ ꯍꯥꯏꯔꯛꯏ, "ꯃꯥ, ꯃꯥ꯫" ꯒꯣꯝꯇꯤ ꯃꯆꯥꯅꯨꯄꯥ ꯀꯣꯏꯍꯜ ꯂꯥꯏꯍꯜ ꯑꯣꯏꯖꯔꯤꯕ ꯑꯗꯨ ꯎꯕꯗ ꯉꯛꯅ ꯌꯦꯡꯗꯨꯅ ꯂꯩ꯫ ꯃꯆꯤꯟꯗ ꯇꯞꯅ, "ꯏꯃꯥꯒꯤ ꯑꯆꯧꯕ!" ꯑꯗꯨ ꯍꯥꯏꯔꯒ ꯒꯣꯝꯇꯤ ꯃꯆꯥꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ "ꯀꯔꯤꯅꯣ ꯑꯆꯧꯕ, ꯅꯪꯅ ꯇꯧꯔꯝꯂꯤꯕ ꯃꯇꯧꯁꯤꯕꯣ? ꯑꯩ ꯂꯣꯏꯔꯦ, ꯑꯩ ꯂꯣꯏꯔꯦ, ꯑꯩꯗꯤ ꯃꯥꯡꯖꯔꯦ, ꯏꯃꯥꯒꯤ ꯑꯆꯧꯕ꯫ ꯏꯆꯥ ꯂꯥꯛꯄꯅꯦ ꯏꯃꯥꯅ ꯉꯥꯏꯔꯝꯂꯤꯕꯁꯦ꯫ ꯏꯆꯥ ꯎꯔꯒ ꯅꯨꯡꯉꯥꯏꯖꯅꯤ ꯈꯜꯂꯝꯕꯗꯣ ꯃꯁꯤ ꯎꯅꯕꯔꯣ ꯏꯃꯥꯅ ꯉꯥꯏꯔꯤꯁꯤꯕꯣ? ꯏꯃꯥꯒꯤ ꯑꯇꯣꯝꯕ, ꯅꯌꯥꯝꯕ ꯂꯥꯛꯑꯦ, ꯅꯪꯕꯨꯁꯨ ꯂꯥꯛꯑꯣ꯫ ꯏꯃꯥꯁꯤ ꯈꯥꯡꯕ ꯉꯝꯕꯒꯤ ꯄꯥꯡꯒꯜ ꯂꯩꯇ꯭ꯔꯦ꯫" ꯖꯦꯀꯣꯕꯅ ꯃꯕꯣꯛꯁꯤꯕꯨ ꯀꯣꯟꯁꯤꯟꯕꯤ, ꯑꯗꯨꯒ ꯃꯥꯁꯨ ꯀꯞꯆꯩ꯫ "ꯑꯩꯒꯤ ꯑꯕꯣꯛ, ꯀꯞꯀꯅꯨ꯫ ꯅꯁꯨ ꯌꯦꯡꯕ ꯉꯝꯗꯦ꯫ ꯑꯩꯒꯤ ꯑꯕꯣꯛ, ꯑꯩꯁꯨ ꯌꯥꯝꯅ ꯋꯥꯏꯌꯦ꯫ ꯑꯩ ꯄꯥꯕꯨꯡꯇꯣꯟꯕꯨꯁꯨ ꯐꯪꯅꯕ ꯊꯤꯅꯤꯌꯦ꯫ ꯁꯣꯏꯗꯅ ꯊꯤꯒꯅꯤ꯫" ꯑꯣꯐꯤꯁꯇ ꯐꯝꯂꯤꯕ ꯗꯤꯄꯨꯇꯤ ꯑꯗꯨꯁꯨ ꯂꯥꯛꯂꯝꯃꯤ꯫ ꯔꯥꯖ ꯎꯕꯗ ꯑꯉꯛꯄ ꯐꯥꯎꯔꯝꯃꯤ꯫ ꯖꯦꯀꯣꯕ ꯃꯃꯤꯠꯇꯨ ꯈꯥꯅ ꯗꯤꯄꯨꯇꯤꯗ ꯌꯦꯡꯂꯛꯏ꯫ "ꯗꯤꯄꯨꯇꯤ ꯁꯥꯍꯦꯕ, ꯑꯉꯛꯄ ꯐꯥꯎꯕ꯭ꯔꯥ? ꯃꯐꯝꯁꯤꯗ ꯀꯩꯗꯧꯔꯝꯃꯤꯅꯣ?" ꯗꯤꯄꯨꯇꯤꯗꯨ ꯏꯄꯥ ꯄꯥꯈꯠꯅ, "ꯁꯦꯀ꯭ꯔꯦꯇꯔꯤ ꯅꯤꯡꯊꯤꯁꯅꯥꯅ ꯃꯤꯁꯇꯔ ꯖꯦꯀꯣꯕ ꯂꯥꯛꯇ꯭ꯔꯤ ꯐꯥꯎꯕꯗꯤ ꯃꯍꯨꯠ ꯁꯤꯟꯕꯤꯅꯕ ꯍꯥꯏꯗꯅ ꯀꯧꯕꯒꯤ ꯂꯥꯛꯆꯕꯅꯤ꯫" ꯖꯦꯀꯣꯕꯅ, "CM ꯑꯣꯏꯔꯤꯕ ꯑꯩꯅ ꯗꯤꯄꯨꯇꯤꯗ ꯀꯔꯤꯝꯇ ꯁꯤꯟꯅꯗꯉꯩ ꯁꯦꯀ꯭ꯔꯦꯇꯔꯤ ꯅꯤꯡꯊꯤꯁꯅꯥꯗ ꯑꯣꯏꯅ ꯁꯤꯟꯅꯔꯝꯕꯗꯣ ꯃꯔꯝ ꯂꯩꯕꯩꯅꯤ꯫ ꯌꯥꯔꯦ, ꯂꯦꯡꯉꯣ, ꯀꯣꯟꯅ ꯈꯟꯅꯁꯤ꯫" ꯗꯤꯄꯨꯇꯤꯗꯨ ꯃꯁꯥ ꯏꯄꯥ ꯄꯥꯈꯠꯅ ꯆꯠꯈ꯭ꯔꯦ꯫ ꯖꯦꯀꯣꯕꯅ, "ꯅꯣꯏ ꯄꯥꯕꯨꯡꯁꯦ ꯀꯨꯞꯅ ꯆꯦꯛꯁꯤꯟꯅ ꯁꯦꯟꯅꯧ꯫ ꯑꯁꯣꯏ ꯑꯉꯥꯝ ꯌꯥꯎꯔꯗꯤ ꯑꯩꯕꯨ ꯐꯠꯇꯦ ꯍꯥꯏꯒꯅꯨ꯫" ꯇꯣꯟꯁꯨ ꯑꯕꯥꯁꯨ ꯉꯁꯥꯏꯗꯒꯤ ꯇꯨꯃꯤꯟꯅ ꯇꯥꯗꯨꯅ ꯂꯩꯔꯤꯕꯅꯤ꯫ ꯇꯣꯟꯗꯤ ꯒ꯭ꯌꯥꯟ ꯇꯥꯔꯕꯅꯤꯅ ꯃꯄꯥꯕꯨꯡꯆꯧ ꯎꯕꯗ ꯀꯞꯆꯔꯛꯏ꯫ ꯑꯕꯥꯁꯅ ꯇꯞꯅ, "ꯖꯦꯝꯁꯤ, ꯅꯪ ꯀꯞꯄꯤꯔꯣ?" ꯇꯣꯟꯅ ꯃꯄꯤꯗꯨ ꯇꯩꯊꯣꯛꯆꯩ꯫ "ꯀꯞꯇꯦ꯫" ꯖꯦꯀꯣꯕꯅ ꯎꯔꯗꯨꯅ, "ꯇꯣꯟ, ꯑꯕꯥꯁ, ꯄꯥꯕꯨꯡ ꯆꯧ ꯂꯥꯛꯑꯦ, ꯂꯥꯛꯑꯣ꯫" ꯃꯆꯤꯟ ꯃꯧꯄꯥꯗꯣ ꯃꯈꯨꯠ ꯁꯝꯅꯔꯒ ꯊꯣꯔꯛꯏ꯫ ꯇꯣꯟꯗꯤ ꯃꯄꯥꯕꯨꯡꯆꯧꯕꯨ ꯎꯕꯗ ꯑꯃꯨꯛꯁꯨ ꯀꯞꯊꯣꯔꯛꯏ꯫ "ꯄꯥꯕꯨꯡꯆꯧ!" ꯑꯗꯨ ꯍꯥꯏꯔꯒ ꯃꯄꯥꯕꯨꯡꯆꯧꯗ ꯀꯣꯜꯂꯒ ꯀꯞꯄꯤ꯫ ꯑꯕꯥꯁꯇꯤ ꯑꯉꯥꯡ ꯑꯣꯏꯕꯅ ꯇꯨꯃꯤꯟꯅ ꯔꯥꯖꯇꯨꯗ ꯌꯦꯡꯗꯨꯅ ꯂꯩ꯫ ꯃꯆꯦꯅ ꯀꯞꯄꯗꯨ ꯎꯔꯒ, "ꯄꯥꯕꯨꯡꯆꯧ, ꯑꯩꯈꯣꯏ ꯄꯥꯕꯨꯡꯒ ꯃꯃꯥꯒ ꯗꯤꯜꯂꯤ ꯆꯠꯈꯤ꯫ ꯁꯨꯛꯂꯥꯛ ꯂꯥꯛꯇꯦ꯫ ꯁꯦꯝꯁꯤꯗꯤ ꯑꯗꯨꯝ ꯀꯞꯄꯅꯤ꯫ ꯈꯔ ꯊꯦꯝꯕꯤꯌꯣ ꯄꯥꯕꯨꯡꯆꯧ꯫" ꯔꯥꯖ ꯋꯥ ꯉꯥꯡꯕ ꯉꯝꯗ꯭ꯔꯕꯁꯨ ꯚꯥꯞ ꯂꯣꯏꯅ ꯇꯥꯔꯤꯕꯅꯤꯅ ꯍꯣꯏ ꯍꯥꯏꯕꯒꯨꯝ ꯃꯉꯛꯇꯣ ꯅꯣꯝꯃꯛꯏ꯫ ꯖꯦꯀꯣꯕꯅ ꯀꯟꯇ꯭ꯔꯣꯜ ꯔꯨꯝꯗ ꯂꯩꯔꯤꯕ ꯅꯨꯄꯥꯗꯨꯗ ꯐꯣꯟ ꯇꯧꯔꯛꯏ꯫ ꯅꯨꯄꯥꯗꯨꯅ, "ꯕꯣꯁ꯫" ꯖꯦꯀꯣꯕꯅ, "CCTV ꯐꯨꯇꯦꯖꯀꯤ ꯔꯦꯀꯣꯔꯗꯁꯤꯡꯗꯨ ꯈꯪꯍꯜꯂꯛꯎ, ꯑꯗꯨꯒ ꯅꯤꯡꯊꯤꯁꯅꯥꯒꯤ ꯂꯩꯐꯝ ꯊꯤꯔꯛꯎ꯫" "ꯐꯅꯤ ꯕꯣꯁ꯫" "ꯔꯦꯀꯣꯔꯗꯁꯤꯡꯗꯨ ꯂꯤꯛ ꯑꯣꯏꯕ ꯌꯥꯔꯣꯏꯀꯣ꯫" "ꯑꯩ ꯒ꯭ꯌꯥꯟ ꯇꯥꯖꯔꯦ ꯕꯣꯁ꯫" "ꯊꯦꯡꯂꯕꯁꯨ ꯊꯦꯡꯅ ꯃꯥꯕꯨ ꯐꯪꯅꯕ ꯊꯤꯔꯛꯇꯕ ꯌꯥꯔꯣꯏ꯫ ꯃꯃꯥꯒꯤ ꯃꯈꯨꯠꯇ ꯇꯥꯈ꯭ꯔꯕꯗꯤ ꯈꯨꯗꯣꯡ ꯊꯤꯒꯅꯤ꯫" "ꯐꯅꯤ ꯕꯣꯁ, ꯑꯩ ꯅꯤꯡꯊꯤꯁꯅꯥꯒꯤ ꯈꯣꯡꯒꯨꯜ ꯂꯤꯅꯕ ꯍꯧꯖꯤꯛꯃꯛ ꯍꯣꯠꯅꯖꯒꯦ꯫" "ꯒꯨꯗ꯫ ꯊꯝꯃꯦ, ꯊꯝꯃꯦ꯫" ꯖꯦꯀꯣꯕ ꯐꯣꯟꯗꯨ ꯊꯝꯈꯤꯕꯒ, "ꯔꯣꯖꯔ, ꯅꯪ ꯂꯩꯍꯧꯔꯣ꯫ ꯍꯧꯖꯤꯛꯃꯛ ꯏꯝꯐꯥꯜ ꯍꯣꯁꯄꯤꯇꯥꯜꯗ ꯆꯠꯇꯨꯅ ꯀꯀꯥ ꯇꯣꯝꯕꯒꯤ ꯀꯟꯗꯤꯁꯟꯗꯨ ꯌꯦꯡꯁꯤꯜꯂꯨꯒꯦ꯫" ꯕꯥꯕꯨꯅ ꯇꯞꯅ, "ꯊꯣꯏꯕ, ꯈꯔ ꯊꯦꯡꯃꯟꯈ꯭ꯔꯦ꯫ ꯀꯀꯥ ꯇꯣꯝꯕ ꯀꯟꯕ ꯅꯪꯈꯤꯗ꯭ꯔꯦ꯫" ꯋꯥꯍꯩꯗꯨ ꯇꯥꯕꯗ ꯃꯈꯣꯏ ꯂꯣꯏꯅꯃꯛ ꯉꯛꯂꯝꯃꯤ꯫ ꯔꯥꯖꯁꯨ ꯊꯋꯥꯏ ꯆꯥꯛꯅ ꯀꯟꯅ, "ꯑ! ꯑ! ꯑ!" ꯖꯦꯀꯣꯕ ꯈꯪꯍꯧꯗꯦ, ꯃꯄꯤ ꯇꯥꯔꯛꯏ꯫ ꯑꯗꯨꯕꯨ ꯃꯌꯥꯝ ꯃꯥꯡꯗꯨꯗ ꯐꯖꯗ꯭ꯔꯦ ꯈꯟꯗꯨꯅ ꯐꯠ ꯇꯩꯊꯣꯛꯈꯤ꯫ ꯔꯣꯖꯔꯅ, "ꯑꯣ ꯃꯥꯏ ꯒꯣꯗ!" ꯖꯦꯀꯣꯕ ꯈꯨꯠꯁꯥ ꯇꯔꯥꯗꯨꯅ ꯃꯀꯣꯛꯀꯤ ꯃꯁꯝꯗꯨ ꯑꯃꯨꯛꯇꯪ ꯁꯨꯄꯥꯏ ꯄꯥꯏꯁꯤꯟꯖꯩ꯫ ꯑꯗꯨꯒ ꯃꯃꯥꯏꯗꯣ ꯑꯃꯨꯛ ꯅꯥꯜꯂꯗꯨꯅ ꯊꯃꯣꯏ ꯀꯥꯏꯔꯕ ꯄꯥꯎ ꯑꯗꯨꯒꯤ ꯆꯩꯅꯥꯗꯣ ꯈꯥꯡꯖꯔꯤ꯫ ꯃꯆꯤꯟꯗꯣ ꯑꯃꯨꯛ ꯃꯈꯨꯠ ꯌꯦꯠꯇꯨꯅ ꯅꯣꯏꯕꯣꯏ ꯇꯩꯊꯣꯛꯄꯣꯏ ꯇꯧꯖꯩ꯫ ꯐꯣꯟꯗꯨ ꯂꯧꯊꯣꯛꯂꯒ ꯀꯣꯜ ꯇꯧꯏ꯫ ꯔꯥꯅꯤꯅ, "ꯊꯣꯏꯕ, ꯅꯪ ꯀꯥꯏꯗ ꯂꯩꯒꯦ?" ꯖꯦꯀꯣꯕꯅ, "ꯅꯊ꯭ꯋꯥꯏꯗꯣ ꯍꯤꯡꯅꯤꯡꯂꯕꯗꯤ ꯑꯩꯒꯤ ꯃꯤꯠꯃꯥꯡꯗꯒꯤ ꯌꯥꯝ ꯊꯥꯞꯅ ꯆꯦꯟꯈ꯭ꯔꯣ, ꯂꯣꯠꯈ꯭ꯔꯣ꯫ ꯑꯃꯨꯛ ꯍꯟꯅ ꯎꯍꯟꯒꯦ ꯈꯜꯂꯨꯅꯨ꯫ ꯅꯪꯅ ꯑꯗꯨꯛ ꯐꯠꯇ꯭ꯔꯒꯕꯨ ꯑꯩꯅ ꯀꯩꯗꯧꯕꯩ ꯉꯥꯛꯄꯤꯗꯣꯏꯅꯣ?" "ꯊꯣꯏꯕ, ꯐꯔꯕꯁꯨ ꯐꯠꯇ꯭ꯔꯕꯁꯨ ꯅꯪꯁꯦ ꯑꯩꯅ ꯄꯣꯛꯂꯤꯕꯅꯤ꯫ ꯏ ꯃꯇꯨꯝꯗꯒꯤ ꯅꯪꯕꯨ ꯆꯥꯎꯅꯕ ꯌꯣꯛꯂꯛꯄꯒꯤ ꯃꯍꯩꯔꯣ ꯅꯃꯥ ꯑꯩꯉꯣꯟꯗ ꯅꯪ ꯃꯥ ꯀꯥꯏꯅ ꯁꯤꯖꯤꯟꯅꯔꯛꯏꯗꯣ? ꯑꯩꯒꯤ ꯁꯞꯄꯣꯔꯠ ꯇꯧꯔꯛꯀꯗ꯭ꯔꯥ ꯈꯜꯂꯨꯕꯅꯤ, ꯑꯗꯨꯕꯨ ꯏꯆꯥꯗꯤ ꯃꯃꯥꯒꯤ ꯑꯦꯒꯦꯟꯁꯇ ꯑꯣꯏꯅ ꯂꯩꯈ꯭ꯔꯦ꯫ ꯏꯃꯨꯡꯁꯤꯕꯨ ꯂꯩꯈꯥ ꯇꯥꯅꯕ ꯃꯥꯡꯍꯟꯕ ꯈꯛꯇ ꯅꯠꯇꯅ ꯂꯩꯕꯥꯛꯁꯤꯕꯨꯁꯨ ꯀꯥꯡꯈꯣꯡ ꯆꯥꯏꯍꯟꯅꯕ ꯁꯤꯜꯂꯤꯕ, ꯑꯗꯨꯒꯤꯁꯨ ꯃꯊꯛꯇ ꯄꯦꯟꯗ꯭ꯔꯗꯨꯅ ꯃꯤꯆꯝ ꯀꯌꯥꯒꯤ ꯄꯨꯟꯁꯤꯕꯨ ꯄꯤꯈꯝꯅꯍꯟꯈꯤꯕ, ꯅꯄꯨꯔꯣꯏꯕꯕꯨ ꯁꯣꯏꯅꯥꯏꯍꯟꯕ ꯉꯝꯂꯤꯕ ꯅꯪꯕꯨ ꯑꯩꯒꯤ ꯏꯃꯥꯔꯣ? ꯅꯪꯗꯤ ꯃꯃꯥ ꯑꯣꯏꯕꯁꯨ ꯅꯠꯇꯦ, ꯅꯨꯄꯤ ꯑꯣꯏꯕꯁꯨ ꯅꯠꯇꯦ꯫ ꯅꯪꯗꯤ ꯁꯥꯅꯦ, ꯁꯥ꯫ ꯁꯥꯁꯨ ꯅꯪꯒꯨꯝꯅ ꯇꯧꯗꯤꯌꯦ꯫" "ꯃꯥꯅꯤ, ꯑꯩ ꯁꯥꯅꯦ, ꯁꯥ꯫ ꯑꯩ ꯅꯤꯡꯈꯤꯕ ꯍꯣꯡꯗꯕꯤ, ꯋꯥꯈꯜ ꯆꯦꯠꯄꯤ ꯅꯨꯄꯤꯅꯤ꯫ ꯅꯊꯧꯅꯥ ꯂꯩꯕꯅꯤꯅ ꯅꯄꯥꯕꯨꯡꯒꯤ ꯄꯨꯟꯁꯤ ꯀꯜꯂꯨꯔꯕ ꯅꯠꯇ꯭ꯔꯣ?" ꯖꯦꯀꯣꯕꯅ, "ꯀꯜꯂꯨꯔꯦ, ꯑꯗꯨ ꯀꯩꯗꯧꯔꯒꯦ? ꯅꯪꯕꯨꯗꯤ ꯑꯩꯅ ꯑꯄꯣꯛꯄꯤꯅꯤ ꯍꯥꯏꯗꯨꯅ ꯃꯄꯣꯛꯁꯤꯒꯤ ꯍꯥꯏꯔꯔꯣꯏ꯫ ꯅꯪꯗꯤ ꯑꯩꯒꯤ ꯌꯦꯛꯅꯕꯅꯦ꯫" "ꯍꯦ, ꯅꯄꯥꯕꯨꯡꯗꯣ ꯌꯨꯝꯁꯤꯗ ꯄꯨꯔꯛꯎ꯫ ꯃꯥꯒꯤ ꯁꯦꯕꯥꯗꯣ ꯑꯩ ꯇꯧꯒꯦ꯫ ꯑꯗꯨꯒ ꯌꯨꯝꯁꯤꯗꯒꯤ ꯅꯤꯡꯊꯤꯖꯅ ꯂꯧꯈꯤꯕ ꯌꯥꯅꯤ꯫" ꯖꯦꯀꯣꯕ ꯑꯁꯥꯎꯕꯒꯤ ꯃꯊꯛꯇ ꯑꯁꯥꯎꯕ ꯑꯃꯃꯨꯛ ꯍꯥꯏꯔꯛꯄꯗꯒꯤ ꯈꯥꯡꯕ ꯉꯝꯂꯛꯇ꯭ꯔꯗꯨꯅ ꯂꯥꯎꯔꯛꯏ, "ꯃꯃꯥ!" "ꯀꯧꯔꯛꯀꯅꯨ꯫ ꯅꯪꯒꯤ ꯅꯃꯥ ꯅꯠꯇꯦ ꯍꯥꯏꯗꯥꯏ? ꯈꯜꯂꯨ, ꯀꯔꯝꯕ ꯄꯥꯝꯒꯦꯗꯣ?" "ꯅꯣꯏ ꯃꯌꯥꯝ ꯃꯥꯟꯅꯔꯒ ꯄꯥꯕꯨꯡꯕꯨ ꯂꯩꯈꯥ ꯇꯥꯍꯟꯕ ꯅꯠꯇ꯭ꯔꯣ? ꯐꯩ, ꯐꯩ꯫ ꯑꯩꯈꯣꯏ ꯃꯌꯥꯝ ꯃꯥꯟꯅꯔꯒ ꯅꯣꯏ ꯑꯃꯨꯛ ꯑꯩꯅ ꯀꯩꯗꯧꯔꯛꯀꯦ ꯌꯦꯡꯉꯨ꯫" ꯑꯗꯨ ꯍꯥꯏꯔꯒ ꯐꯣꯟꯗꯨ ꯀꯛꯊꯠꯂꯤ꯫ ꯑꯁꯥꯎꯕꯅ ꯍꯦꯟꯃꯟꯈꯤꯕꯅ ꯖꯦꯀꯣꯕ ꯁꯣꯔꯗꯨ ꯆꯥꯎꯅ ꯆꯥꯎꯅ ꯍꯣꯜꯂꯝꯃꯤ꯫ ꯈꯥꯡꯕ ꯉꯝꯗ꯭ꯔꯗꯨꯅ ꯍꯪꯒꯠ ꯍꯟꯗꯥ ꯆꯠꯂꯤ꯫ ꯔꯣꯖꯔꯅ, "ꯚꯥꯏ, ꯀꯩꯗꯧꯔꯒꯦ? ꯑꯝꯇ ꯇꯞꯊꯧꯁꯦ꯫" ꯖꯦꯀꯣꯕꯅ ꯍꯥꯏꯐꯝ ꯇꯧꯐꯝ ꯈꯪꯂꯝꯗꯦ꯫ "ꯚꯥꯏ, ꯀꯩꯅꯣ ꯑꯩꯅ ꯍꯧꯖꯤꯛ ꯇꯧꯗꯣꯏꯁꯤꯕꯣ? ꯑꯩꯈꯣꯏ ꯌꯨꯝꯗ ꯅꯤꯡꯊꯤꯖꯅꯥ ꯂꯩꯕ ꯃꯥꯜꯂꯦ꯫ ꯏꯃꯥꯅ ꯄꯥꯕꯨꯡ ꯄꯣꯔꯛꯎ, ꯑꯗꯨꯒ ꯅꯤꯡꯊꯤꯖꯅꯥ ꯂꯧꯕ ꯂꯥꯛꯑꯣ ꯍꯥꯏꯔꯛꯑꯦ꯫" ꯖꯦꯀꯣꯕꯀꯤ ꯋꯥꯍꯩꯗꯨ ꯇꯥꯕꯗ ꯃꯌꯥꯝꯗꯣ ꯉꯛꯄꯅ ꯂꯣꯏꯔꯦ꯫ ꯒꯣꯝꯇꯤ ꯃꯄꯤꯗꯨ ꯇꯞꯅ ꯇꯞꯅ ꯇꯥꯔꯛꯏ꯫ ꯃꯄꯤꯗꯨ ꯇꯩꯊꯣꯛ ꯇꯩꯊꯣꯛꯅ ꯃꯆꯥ ꯔꯥꯖꯀꯤ ꯃꯀꯣꯛꯇ ꯅꯟꯊꯕꯤꯔꯒ, "ꯏꯃꯥꯒꯤ ꯑꯆꯧꯕ, ꯐꯠꯇ꯭ꯔꯕꯁꯨ ꯅꯍꯥꯛꯀꯤ ꯂꯣꯏꯅꯕꯤꯅꯤ꯫ ꯏꯆꯥ ꯆꯠꯂꯣ, ꯌꯨꯝꯗ ꯂꯩꯔꯨꯔꯣ꯫ ꯇꯣꯝꯕꯒꯤ ꯃꯆꯥꯅꯨꯄꯤ ꯅꯤꯡꯊꯤꯖꯅꯥꯒꯤ ꯊꯋꯥꯏꯗꯣ ꯏꯆꯥꯅ ꯑꯃꯨꯛꯇ ꯀꯜꯂꯨꯔꯣ꯫ ꯏꯃꯥꯒꯤ ꯑꯆꯧꯕ, ꯅꯪ ꯆꯠꯂꯣ꯫ ꯒꯣꯝꯇꯤ ꯑꯗꯨ ꯍꯥꯏꯔꯒ ꯄꯦꯟꯅ ꯀꯞꯆꯩ꯫ ꯋꯥ ꯉꯥꯡꯕ ꯉꯝꯗ꯭ꯔꯕꯁꯨ ꯒ꯭ꯌꯥꯟ ꯂꯣꯏꯅ ꯇꯥꯔꯕ ꯔꯥꯖꯅ ꯃꯉꯛꯇꯨ ꯅꯣꯝꯃꯛꯏ, ꯍꯣꯏ ꯍꯥꯏꯕꯒꯤ ꯃꯇꯥꯒꯨꯝ꯫ ꯖꯦꯀꯣꯕ ꯆꯪꯁꯤꯜꯂꯛꯏ꯫ "ꯑꯩ ꯉꯝꯂꯣꯏ꯫ ꯑꯩꯒꯥꯕꯣ, ꯃꯗꯨ ꯑꯩ ꯉꯝꯂꯣꯏ꯫ ꯍꯤꯡꯆꯥꯕꯤꯒꯤ ꯃꯀꯣꯜꯗꯨꯗ ꯑꯩ ꯄꯥꯕꯨꯡꯕꯨ ꯊꯝꯕ ꯉꯝꯃꯣꯏ꯫" ꯒꯣꯝꯇꯤꯅ, "ꯊꯣꯏꯕ, ꯃꯔꯥꯜ ꯂꯩꯖꯗ꯭ꯔꯕ ꯏꯁꯨꯗꯣ ꯀꯜꯂꯨꯆꯣ꯫" ꯖꯦꯀꯣꯕꯅ, "ꯃꯔꯥꯜ ꯂꯩꯇ꯭ꯔꯕꯁꯨ ꯃꯍꯥꯛꯁꯨ ꯍꯤꯡꯆꯥꯕꯤꯗꯨꯅ ꯍꯥꯏꯕ ꯏꯜꯂꯨꯕꯩꯅꯤ꯫" ꯒꯣꯝꯇꯤꯅ, "ꯅꯠꯇꯦ, ꯅꯠꯇꯦ, ꯊꯣꯏꯕ, ꯏꯁꯨꯅ ꯈꯜꯂꯤꯕ ꯋꯥꯈꯜꯗꯨ ꯑꯣꯟꯅꯔꯦ꯫ ꯅꯤꯡꯊꯤꯁꯅꯥꯗꯤ ꯀꯔꯤꯁꯨ ꯂꯥꯟꯗꯦ꯫ ꯃꯍꯥꯛꯇꯤ ꯃꯄꯥꯕꯨ ꯀꯟꯅꯕ ꯍꯣꯠꯅꯖꯕꯅꯤꯅꯦ꯫" ꯖꯦꯀꯣꯕꯅ, "ꯑꯩꯁꯨ ꯂꯣꯏꯅ ꯈꯪꯉꯦ, ꯀꯌꯥꯕꯣ꯫ ꯑꯗꯣ ꯃꯄꯥꯕꯨ ꯀꯟꯕ ꯉꯝꯂꯤꯕ꯭ꯔꯣ? ꯑꯩꯉꯣꯟꯗ ꯍꯥꯟꯅ ꯍꯥꯏꯔꯝꯂꯕꯗꯤ ꯁꯤ ꯊꯣꯛꯈꯤꯗ꯭ꯔꯣ? ꯂꯩꯖꯁꯅꯨ, ꯁꯤꯒꯦꯔꯥ ꯆꯪꯒꯦꯔꯥ, ꯑꯄꯣꯛꯄꯗꯒꯤ ꯍꯦꯟꯕ ꯂꯩꯇꯦ꯫" ꯔꯥꯖ ꯃꯆꯥꯗ ꯌꯦꯡꯂꯒ ꯃꯉꯛꯇꯨ ꯅꯣꯝꯃꯛꯏ꯫ ꯑꯗꯨꯝꯅ ꯍꯥꯏꯒꯅꯨ, ꯃꯥꯕꯨ ꯌꯨꯝꯗ ꯊꯤꯜꯂꯨ ꯍꯥꯏꯕꯒꯨꯝ ꯏꯪꯒꯤꯠ ꯇꯧꯔꯛꯏ꯫ ꯖꯦꯀꯣꯕꯅ, "ꯑꯩ ꯉꯝꯂꯣꯏ, ꯑꯩ ꯉꯝꯂꯣꯏ, ꯄꯥꯕꯨꯡ꯫" ꯔꯥꯖꯅ ꯁꯥꯎꯔꯒ, "ꯑꯩ ꯊꯤꯜꯂꯣ, ꯊꯤꯜꯂꯣ꯫" ꯌꯥꯝꯅ ꯋꯥꯅ ꯋꯥꯅ ꯍꯥꯏꯔꯛꯏ꯫ ꯖꯦꯀꯣꯕ ꯃꯄꯥꯕꯨꯡꯕꯨ ꯀꯣꯟꯁꯤꯟꯖꯩ꯫ ꯎꯄꯥꯏ ꯂꯩꯇ꯭ꯔꯗꯨꯅ ꯖꯦꯀꯣꯕꯀ ꯔꯣꯖꯔꯒ ꯔꯥꯖ ꯄꯨꯗꯨꯅ ꯃꯌꯨꯝꯗ ꯂꯥꯛꯏ꯫ ꯒꯦꯠꯀꯥꯗꯨ ꯍꯥꯡꯗꯨꯅ ꯂꯩꯔꯝꯃꯤ꯫ ꯔꯥꯅꯤꯅ ꯃꯊꯛꯇꯒꯤ ꯅꯣꯛꯐꯦꯠ ꯇꯧꯅ, "ꯊꯣꯏꯕ, ꯏꯆꯥ ꯂꯥꯛꯀꯅꯤ ꯍꯥꯏꯕ ꯏꯃꯥꯅ ꯊꯥꯖꯩ꯫ ꯑꯩꯁꯨ ꯅꯄꯥꯕꯨꯡꯗꯣ ꯌꯥꯝꯅ ꯃꯔꯨ ꯑꯣꯏꯌꯦ꯫ ꯏꯆꯥꯁꯨ ꯅꯤꯡꯊꯤꯁꯅꯥꯕꯨ ꯃꯔꯨ ꯑꯣꯏꯔꯝꯒꯅꯤ ꯏꯃꯥ ꯈꯪꯉꯤ꯫ ꯂꯥꯛꯑꯣ, ꯂꯥꯛꯑꯣ꯫" ꯖꯦꯀꯣꯕ ꯑꯁꯥꯎꯕ ꯄꯨꯝꯕ ꯐꯥꯊꯖꯩ꯫ ꯁꯣꯔꯗꯨ ꯇꯞꯅ ꯍꯣꯜꯂꯗꯨꯅ ꯔꯥꯖꯄꯨ ꯄꯝꯈꯠꯂꯒ ꯏꯃꯨꯡꯗ ꯆꯪꯂꯛꯏ꯫ ꯔꯥꯅꯤ ꯃꯊꯛꯇꯒꯤ ꯀꯨꯝꯊꯔꯛꯏ꯫ "ꯆꯥꯎꯕꯤ, ꯇꯥꯔꯤꯕ꯭ꯔꯥ? ꯏꯆꯥ ꯊꯣꯏꯕꯒ ꯏꯕꯨꯡꯉꯣ ꯔꯣꯖꯔꯒ ꯂꯥꯛꯏ꯫ ꯀꯣꯐꯤ ꯑꯍꯥꯎꯕ ꯑꯃꯃꯝꯇꯪ ꯁꯦꯝꯃꯛꯑꯣ꯫" ꯖꯦꯀꯣꯕꯅ, "ꯑꯩꯒꯤ ꯌꯨꯝ ꯑꯣꯏꯖꯔꯕꯁꯨ ꯍꯨ ꯆꯦꯜꯂꯕ ꯃꯐꯝꯁꯤꯗ ꯀꯨꯏꯅ ꯁꯣꯔ ꯍꯣꯟꯕ ꯐꯥꯎ ꯄꯥꯝꯗꯦ꯫" ꯑꯗꯨ ꯍꯥꯏꯔꯒ ꯖꯦꯀꯣꯕ ꯅꯤꯡꯊꯤꯁꯅꯥꯕꯨ ꯀꯟꯅ ꯀꯧꯔꯝꯃꯤ꯫ "ꯅꯤꯡꯊꯤꯁꯅꯥ! ꯅꯤꯡꯊꯤꯁꯅꯥ!" ꯔꯥꯅꯤ ꯅꯨꯄꯥ ꯑꯃꯗ ꯏꯪꯒꯤꯠ ꯇꯧꯔꯝꯃꯤ꯫ ꯅꯨꯄꯥꯗꯨ ꯆꯠꯈ꯭ꯔꯦ꯫ ꯔꯥꯅꯤ ꯃꯄꯨꯔꯣꯏꯕꯒꯤ ꯃꯅꯥꯛꯇ ꯐꯝꯃꯤ꯫ "ꯅꯪꯅ ꯑꯩꯕꯨ ꯂꯧꯒꯩ ꯂꯧꯕꯤꯔꯒ ꯑꯣꯠꯈꯤꯕꯗꯣ ꯃꯗꯨꯒꯤ ꯃꯍꯩꯅꯤ꯫" ꯖꯦꯀꯣꯕꯅ, "ꯑꯩꯒꯤ ꯃꯥꯡꯗ ꯑꯆꯨꯝꯕ ꯁꯥꯗꯨꯅ ꯉꯥꯡꯒꯅꯨ, ꯑꯩ ꯇꯥꯅꯤꯡꯗꯦ꯫ ꯅꯊꯃꯣꯏꯗꯨꯗ ꯃꯤꯅꯨꯡꯁꯤ ꯍꯥꯏꯕꯗꯣ ꯃꯆꯦꯠ ꯑꯃꯠꯇ ꯆꯦꯟꯗ꯭ꯔꯕꯤ ꯅꯪꯅꯕꯨ ꯀꯌꯥꯝ ꯐꯔꯝꯅꯤ ꯍꯥꯏꯒꯦ? ꯅꯪꯅ ꯂꯥꯡ ꯊꯥꯛꯇꯨꯅ ꯄꯥꯕꯨꯡꯁꯦ ꯐꯥꯕ ꯑꯣꯏꯔꯝꯅꯤ꯫ ꯍꯧꯖꯤꯛ ꯅꯪꯒꯤ ꯂꯤꯆꯠꯇꯨꯅ ꯁꯥꯈꯤꯅꯤ꯫" ꯅꯨꯄꯥ ꯑꯃꯅ ꯅꯤꯡꯊꯤꯁꯅꯥꯕꯨ ꯄꯨꯊꯣꯔꯛꯏ꯫ ꯖꯦꯀꯣꯕ ꯃꯗꯨ ꯎꯕꯗ ꯍꯟꯖꯤꯟ ꯍꯟꯖꯤꯟ ꯊꯃꯣꯏ ꯀꯥꯏꯔꯝꯃꯤ꯫ ꯅꯤꯡꯊꯤꯁꯅꯥꯒꯤ ꯃꯃꯥꯏ ꯃꯃꯤꯠꯀꯥꯗꯨ ꯂꯣꯏꯅ ꯄꯣꯝꯃꯝꯃꯤ꯫ ꯃꯆꯤꯟꯒꯥꯗꯣ ꯏ ꯊꯣꯛꯂꯝꯃꯤ꯫ ꯅꯤꯡꯊꯤꯁꯅꯥꯁꯨ ꯖꯦꯀꯣꯕꯄꯨ ꯎꯕꯗ ꯃꯄꯨꯛꯅꯤꯡ ꯅꯨꯡꯁꯤꯖꯔꯗꯨꯅ ꯀꯞꯆꯔꯛꯏ꯫ ꯖꯦꯀꯣꯕ ꯐꯨꯛ ꯍꯧꯒꯠꯂꯤ꯫ "ꯀꯩ ꯀꯞꯄꯤꯅꯣ? ꯑꯩ ꯂꯥꯛꯂꯁꯤꯗꯤ꯫" ꯖꯦꯀꯣꯕꯇꯨ ꯅꯤꯡꯊꯤꯁꯅꯥꯒꯤ ꯃꯅꯥꯛꯇ ꯆꯪꯁꯤꯜꯂꯛꯏ꯫ ꯃꯆꯤꯟꯗ ꯄꯨꯜꯂꯤꯕ ꯐꯤ ꯑꯗꯨ ꯂꯧꯊꯣꯛꯄꯤ꯫ ꯃꯈꯨꯠꯇ ꯇꯨꯡꯑꯣꯏꯅꯅ ꯄꯨꯜꯂꯤꯕ ꯊꯧꯔꯤ ꯑꯗꯨꯁꯨ ꯊꯥꯡ ꯑꯃ ꯁꯠꯂꯒ ꯀꯛꯊꯠꯄꯤ꯫ ꯄꯥꯏꯔꯤꯕ ꯊꯥꯡ ꯑꯗꯨꯅ ꯅꯤꯡꯊꯤꯁꯅꯥ ꯄꯨꯊꯣꯔꯛꯂꯤꯕ ꯅꯨꯄꯥ ꯑꯗꯨꯒꯤ ꯃꯉꯛꯁꯝꯗ ꯁ꯭ꯔꯦꯠ ꯂꯦꯟꯈꯤ꯫ ꯅꯤꯡꯊꯤꯁꯅꯥ ꯈꯪꯄ꯭ꯔꯦꯛ ꯈꯪꯏ꯫ ꯌꯥꯝ ꯍꯩꯁꯤꯡꯂꯕ ꯖꯦꯀꯣꯕ ꯔꯣꯖꯔꯅ ꯃꯊꯛꯇ ꯀꯩꯗ ꯂꯩꯔꯤꯕ ꯒꯥꯔꯗꯁꯤꯡꯗꯨꯕꯨ ꯃꯊꯪ ꯃꯊꯪ ꯈꯣꯡꯂꯩ ꯊꯨꯅ ꯅꯣꯡꯃꯩ ꯀꯥꯞꯊꯠꯄ ꯍꯧꯔꯛꯏ꯫ ꯔꯥꯅꯤꯅ ꯀꯟꯅ ꯂꯥꯎꯏ, "ꯀꯅꯥ ꯀꯅꯥ ꯂꯩꯒꯦ? ꯊꯣꯏꯕ, ꯔꯣꯖꯔ, ꯀꯔꯤꯅꯣ ꯅꯣꯏꯅꯤ ꯇꯧꯔꯤꯕꯁꯤꯕꯣ?" ꯑꯗꯨꯕꯨ ꯑꯔꯦꯝꯕꯅꯤ꯫ ꯅꯣꯡꯃꯩ ꯃꯈꯣꯜꯗꯨꯗ ꯔꯥꯅꯤꯅ ꯍꯥꯏꯕꯗꯣ ꯇꯥꯔꯕꯁꯨ ꯊꯧꯁꯥꯕꯤꯔꯝꯗꯦ꯫ ꯃꯄꯥꯟꯗ ꯂꯩꯔꯤꯕ ꯒꯥꯔꯗꯁꯤꯡꯗꯨꯗꯤ ꯑꯃꯠꯇ ꯆꯪꯂꯛꯇ꯭ꯔꯦ꯫ ꯔꯥꯅꯤ ꯆꯦꯟꯊꯣꯛꯇꯨꯅ ꯌꯦꯡꯂꯨꯕꯗ ꯂꯣꯏꯅ ꯁꯤꯗꯨꯅ ꯂꯩꯔꯝꯃꯤ꯫ ꯑꯗꯨꯒ ꯃꯔꯨꯞ ꯑꯍꯨꯝ, ꯕꯣꯔꯤꯁ, ꯑꯦꯂꯦꯛꯁ, ꯄ꯭ꯔꯦꯝ ꯂꯦꯞꯄꯒ ꯂꯩꯔꯝꯃꯤ꯫ ꯌꯥꯝꯅ ꯂꯦꯝꯅ ꯔꯣꯖꯔꯅ ꯔꯥꯖꯄꯨ ꯊꯥꯡꯒꯠꯂꯒ ꯖꯦꯀꯣꯕꯅ ꯅꯤꯡꯊꯤꯁꯅꯥꯕꯨ ꯊꯥꯡꯂꯒ ꯊꯣꯔꯛꯏ꯫ ꯔꯥꯅꯤ ꯃꯗꯨ ꯌꯦꯡꯗꯨꯅ ꯂꯩ꯫ "ꯊꯣꯏꯕ, ꯅꯣꯏ ꯄꯥꯕꯨꯡ ꯄꯨꯈꯤꯅꯣ!" ꯈꯪꯍꯧꯗꯦ, ꯑꯦꯂꯦꯛꯁꯅ ꯔꯥꯅꯤꯒꯤ ꯉꯛꯁꯝꯗ ꯁꯤꯔꯤꯟꯖ ꯑꯃ ꯁꯠ ꯀꯥꯞꯁꯤꯟꯈꯤ꯫ ꯔꯥꯅꯤ ꯋꯥ ꯉꯥꯡꯕ ꯉꯝꯖꯗ ꯑꯦꯂꯦꯛꯁꯇ ꯌꯦꯡꯂꯛꯏ꯫ ꯖꯦꯀꯣꯕ ꯃꯅꯤꯡ ꯑꯣꯟꯊꯣꯛꯂꯒ, "ꯄꯥꯕꯨꯡ ꯈꯛꯇ ꯁꯦꯕꯥ ꯇꯧꯕ ꯇꯜꯂꯦ꯫ ꯃꯃꯥꯁꯨ ꯁꯨꯃꯥꯏꯅ ꯁꯣꯏꯅꯥꯏꯔꯣ, ꯑꯗꯨꯒ ꯅꯆꯥ ꯅꯃꯧ ꯆꯪꯗꯅ ꯁꯦꯕꯥ ꯇꯧꯕꯤꯔꯒꯦ꯫" ꯑꯦꯂꯦꯛꯁꯅ, "ꯕꯥꯏ, ꯃꯦꯗꯥꯝ꯫" ꯖꯦꯀꯣꯕ ꯐꯣꯟꯗꯨ ꯂꯧꯊꯣꯛꯂꯒ ꯄꯨꯂꯤꯁꯇ ꯐꯣꯟ ꯇꯧꯏ꯫ ꯑꯣ.ꯁꯤꯅ, "ꯃꯤꯁꯇꯔ ꯖꯦꯀꯣꯕ, ꯃꯃꯥ ꯔꯥꯅꯤꯒꯤ ꯃꯤꯑꯣꯏ ꯂꯣꯏꯅ ꯑꯩꯈꯣꯏꯅ ꯍꯥꯠꯈ꯭ꯔꯦ꯫ ꯑꯗꯨꯕꯨ ꯁꯛꯈꯪꯗꯕ ꯈꯔꯅ ꯔꯥꯅꯤꯒꯤ ꯃꯌꯨꯝꯗ ꯑꯦꯇꯦꯛ ꯆꯠꯊꯗꯨꯅ ꯏꯁꯀꯣꯔꯠ ꯃꯌꯥꯝ ꯍꯥꯠꯂꯝꯃꯤ ꯍꯥꯏꯌꯨ꯫ ꯃꯔꯝꯅ ꯑꯦꯛꯁ ꯁꯤ.ꯑꯦꯝ ꯔꯥꯖꯄꯨ ꯃꯇꯝ ꯈꯔ ꯂꯣꯠꯂꯒ ꯊꯝꯕꯗ ꯂꯣꯏꯅꯕꯤꯒꯤ ꯈꯨꯠ ꯆꯥꯎꯅ ꯌꯥꯎꯔꯝꯕꯒꯤꯅꯤ ꯍꯥꯏꯌꯨ꯫ ꯑꯗꯨꯒ ꯑꯩꯗꯤ ꯑꯃꯨꯛ ꯗꯦꯜꯂꯤꯗ ꯆꯠꯇ ꯌꯥꯔꯣꯏ꯫ ꯗꯤꯄꯨꯇꯤꯗ ꯊꯕꯛ ꯑꯃꯠꯇ ꯁꯤꯟꯅꯕ ꯄꯥꯝꯗꯦ꯫ ꯌꯥꯔꯒꯗꯤ ꯁꯦꯀ꯭ꯔꯦꯇꯔꯤ ꯅꯤꯡꯊꯤꯁꯅꯥꯗ ꯂꯣꯏꯅ ꯁꯤꯟꯅꯖꯔꯝꯒꯦ꯫ ꯐꯅꯤ, ꯃꯤꯁꯇꯔ ꯖꯦꯀꯣꯕ꯫ ꯑꯩ ꯀꯅꯥꯕꯨꯁꯨ ꯊꯥꯖꯗꯦ꯫ ꯑꯗꯨꯅ ꯑꯣ.ꯁꯤ ꯈꯛꯇꯤ ꯉꯥꯏꯔꯕꯅꯤ ꯑꯩꯅ ꯊꯥꯖꯔꯤꯕ꯫ ꯕꯪꯒ꯭ꯂꯣ ꯑꯁꯤꯕꯨ ꯀꯨꯞꯅ ꯁꯦꯟꯅꯕꯤꯔꯝꯃꯨ꯫ ꯐꯅꯤ, ꯃꯤꯁꯇꯔ ꯖꯦꯀꯣꯕ꯫ ꯑꯩ ꯁꯦꯟꯅꯖꯔꯝꯒꯦ꯫ ꯐꯣꯟꯗꯨ ꯊꯝꯈ꯭ꯔꯦ꯫ ꯃꯈꯣꯏ ꯑꯃꯨꯛ ꯕꯪꯒ꯭ꯂꯣꯗ ꯍꯜꯂꯛꯏ꯫ ꯖꯦꯀꯣꯕꯀꯤ ꯌꯨꯝꯗ ꯁꯨꯞꯅꯒꯤ ꯊꯕꯛ ꯁꯨꯕꯤ ꯅꯨꯄꯤꯗꯨꯒ ꯅꯨꯄꯥꯗꯨꯒ ꯈꯛꯇꯅꯤ ꯂꯩꯍꯧꯔꯤꯕ꯫ ꯃꯈꯣꯏ ꯑꯅꯤꯅ ꯔꯥꯅꯤꯕꯨ ꯍꯣꯁꯄꯤꯇꯥꯜꯗ ꯄꯨꯈꯠꯄꯤꯔꯝꯃꯤ꯫ ꯉꯥꯏꯍꯥꯛꯀꯤ ꯃꯇꯨꯡ ꯌꯨꯝꯗꯣ ꯄꯨꯂꯤꯁꯅ ꯄꯨꯡꯀꯣꯏ ꯀꯣꯏꯁꯤꯟꯗꯨꯅ ꯊꯝꯈ꯭ꯔꯦ꯫ ꯑꯁꯤꯕ ꯍꯛꯆꯥꯡꯁꯤꯡꯗꯨꯁꯨ ꯂꯣꯏꯅ ꯄꯨꯈꯠꯈ꯭ꯔꯦ꯫ ꯄꯥꯎ ꯈꯔ ꯈꯔ ꯇꯥꯅꯔꯛꯄꯗꯒꯤ ꯃꯍꯩ ꯃꯍꯩ ꯅꯨꯡꯗꯥꯡ ꯑꯣꯏꯔꯕꯁꯨ ꯂꯣꯏꯅ ꯍꯣꯞꯆꯤꯟꯅꯔꯛꯏ꯫ ꯑꯗꯨꯕꯨ ꯃꯈꯣꯏꯁꯤꯡ ꯑꯗꯣ ꯄꯥꯎ ꯀꯔꯤꯝꯇ ꯄꯤꯔꯝꯗꯦ꯫ ꯁꯤ.ꯑꯦꯝꯒꯤ ꯕꯪꯒ꯭ꯂꯣꯗ ꯑꯃꯨꯛ ꯍꯣꯞꯆꯤꯟꯅꯔꯛꯏ꯫ ꯀꯅꯥꯒꯨꯝꯕ ꯑꯣꯏꯔꯕꯗꯤ ꯋꯥꯐꯝꯗꯣ ꯂꯣꯠꯁꯤꯟꯈꯤꯕ ꯌꯥꯔꯕꯅꯤ꯫ ꯑꯗꯨꯕꯨ ꯖꯦꯀꯣꯕ ꯋꯥꯐꯝꯗꯨ ꯑꯁꯦꯡꯕ ꯍꯥꯏꯅꯕ ꯑꯣ.ꯁꯤꯗ ꯁꯤꯟꯅꯈ꯭ꯔꯦ꯫ ꯑꯣ.ꯁꯤꯅ ꯑꯁꯦꯡꯕꯁꯤꯡꯗꯨ ꯃꯌꯥꯝꯗ ꯇꯝꯂꯝꯃꯤ꯫ ꯑꯗꯨꯕꯨ ꯖꯦꯀꯣꯕꯀꯤ ꯄꯥꯔꯇꯤꯅ ꯊꯧꯑꯣꯡ ꯑꯗꯨ ꯆꯠꯊꯕꯅꯤ ꯍꯥꯏꯕꯗꯨꯗꯤ ꯀꯅꯥꯗꯁꯨ ꯈꯪꯍꯜꯂꯝꯗꯦ꯫ ꯃꯌꯥꯝꯗꯣ ꯋꯥ ꯈꯟꯅꯔꯤ꯫ ꯖꯦꯀꯣꯕꯅ, "ꯑꯩꯈꯣꯏ ꯄꯟꯊꯗꯨꯅ ꯂꯩꯕ ꯌꯥꯕ ꯃꯇꯝ ꯅꯠꯇꯦ꯫ ꯍꯌꯦꯡꯃꯛ ꯍꯦꯂꯤꯀꯣꯞꯇꯔꯗ ꯑꯃꯨꯛ ꯗꯦꯜꯂꯤ ꯃꯥꯏꯀꯩ ꯄꯥꯡꯂꯨꯈꯤꯒꯦ꯫" ꯒꯣꯝꯇꯤꯅ ꯇꯟꯅ, "ꯏꯁꯨ ꯊꯣꯏꯕ, ꯏꯔꯥꯡ ꯃꯇꯥꯁꯤꯗ ꯆꯠꯊꯣꯛꯀꯦ ꯍꯥꯏꯔꯁꯨ ꯈꯔ ꯇꯞꯅ ꯆꯠꯂꯣ꯫" ꯖꯦꯀꯣꯕꯅ, "ꯃꯗꯨ ꯌꯥꯗꯦ ꯏꯀ꯭ꯌꯥꯄꯨ꯫ ꯌꯣꯠꯇꯤ ꯁꯥꯔꯤꯉꯩꯗ ꯌꯩꯍꯧꯒꯗꯕꯅꯤ꯫ ꯑꯩ ꯄꯥꯕꯨꯡꯇꯣꯟ ꯑꯃꯗꯤ ꯑꯟꯇꯤꯒꯤ ꯊꯋꯥꯏ ꯀꯜꯂꯨꯗꯕ ꯌꯥꯗꯦ꯫ ꯄꯥꯎꯁꯤ ꯌꯧꯅꯈ꯭ꯔꯗꯤ ꯃꯈꯣꯏ ꯑꯅꯤꯁꯨ ꯈꯨꯗꯣꯡꯊꯤꯕ ꯁꯣꯏꯗꯅ ꯅꯪꯒꯅꯤ꯫" ꯒꯣꯝꯇꯤ ꯃꯆꯥ ꯑꯇꯣꯝꯕꯕꯨ ꯅꯤꯡꯁꯤꯡꯖꯔꯛꯏ꯫ "ꯏꯃꯥꯒꯤ ꯑꯇꯣꯝꯕ, ꯏꯃꯧ, ꯅꯈꯣꯏ ꯑꯅꯤꯅ ꯀꯗꯥꯏꯗ ꯂꯩꯔꯤꯕ? ꯅꯆꯥ ꯑꯅꯤꯅ ꯍꯪꯕꯗ ꯈꯨꯝꯐꯝ ꯈꯪꯗ꯭ꯔꯦ꯫" "ꯑꯩꯒꯥꯕꯣ, ꯀꯥ ꯍꯦꯟꯅ ꯈꯟꯖꯤꯜꯂꯨꯔꯅꯨ꯫" ꯔꯣꯖꯔꯁꯨ ꯆꯪꯂꯛꯏ꯫ "ꯕꯣꯁ, ꯂꯤ ꯀꯩꯁꯨ ꯇꯧꯗ꯭ꯔꯦ, ꯒ꯭ꯌꯥꯟ ꯂꯥꯛꯑꯦ ꯍꯥꯏꯔꯛꯑꯦ꯫ ꯑꯗꯨꯒ ꯗꯣꯛꯇꯔ ꯑꯃꯒ ꯅꯔꯁ ꯑꯃꯒ ꯑꯊꯨꯕꯗ ꯂꯥꯛꯅꯕ ꯍꯥꯏꯈ꯭ꯔꯕꯅꯤ꯫ ꯂꯥꯛꯑꯅꯤ꯫" ꯖꯦꯀꯣꯕꯅ ꯁꯣꯔ ꯁꯥꯡꯅ ꯍꯣꯟꯗꯣꯛꯆꯩ꯫ "ꯑꯩꯒꯥꯕꯣ, ꯑꯩꯒꯤ ꯃꯔꯨꯞꯁꯤꯡꯁꯦ ꯅꯨꯡꯁꯤꯗ꯭ꯔꯥ? ꯊꯃꯣꯏ ꯑꯗꯨꯛꯀꯤ ꯃꯇꯤꯛ ꯁꯦꯡꯅꯩ꯫ ꯌꯦꯡꯉꯣ, ꯑꯩꯉꯣꯟꯗ ꯀꯥꯞꯄꯛꯄ ꯅꯣꯡꯃꯩꯗꯣ ꯂꯤꯅ ꯑꯩꯒꯤ ꯊꯋꯥꯏ ꯀꯜꯂꯤꯕꯅꯤ꯫" ꯒꯣꯝꯇꯤꯅ, "ꯍꯥ? ꯀꯩꯁꯨ ꯇꯧꯗ꯭ꯔꯦ ꯇꯥꯕꯗ ꯑꯩꯒꯥꯕꯣ ꯅꯨꯡꯉꯥꯏꯔꯦ꯫ ꯐꯔꯦ, ꯐꯔꯦ, ꯋꯥꯔꯝꯃꯅꯤ, ꯉꯥꯏꯍꯥꯛ ꯄꯣꯊꯥꯖꯔꯨꯔꯣ꯫" ꯖꯦꯀꯣꯕ ꯅꯣꯛꯆꯩ꯫ "ꯋꯥꯗꯦꯗ ꯑꯩꯒꯤꯌꯥꯕꯣꯛ, ꯃꯁꯦ ꯑꯩꯒꯤ ꯏꯊꯧ ꯉꯥꯛꯇꯅꯤ꯫ ꯑꯩꯒꯤꯌꯥꯕꯣꯛ ꯄꯣꯊꯥꯕꯤꯔꯨꯔꯣ, ꯄꯨꯡꯁꯦ ꯊꯦꯡꯉꯦ꯫ ꯚꯥꯏ, ꯇꯣꯟꯒ ꯕꯥꯁꯀꯗꯣ ꯇꯨꯝꯈ꯭ꯔꯕꯣ?" ꯔꯣꯖꯔꯅ, "ꯇꯨꯝꯈ꯭ꯔꯦ꯫ ꯄꯥꯕꯨꯡꯁꯨ ꯗꯥꯕꯨꯅ ꯇꯨꯝꯍꯟꯈ꯭ꯔꯦ꯫" ꯒꯣꯝꯇꯤꯅ, "ꯐꯔꯦ, ꯐꯔꯦ, ꯑꯩꯒꯤꯌꯥꯕꯣꯛꯁꯨ ꯄꯣꯊꯥꯔꯨꯔꯒꯦꯀꯣ꯫" ꯑꯗꯨ ꯍꯥꯏꯔꯒ ꯒꯣꯝꯇꯤꯁꯨ ꯍꯤꯞꯄ ꯆꯪꯈ꯭ꯔꯦ꯫ ꯖꯦꯀꯣꯕ ꯏꯪꯒꯤꯠ ꯇꯧꯔꯛꯏ꯫ ꯔꯣꯖꯔꯅ ꯚꯥꯞ ꯇꯥꯔꯗꯨꯅ ꯅꯤꯡꯊꯤꯁꯅꯥꯒꯤ ꯀꯥꯗ ꯂꯥꯛꯏ꯫